ꯅꯨꯡꯁꯤ ꯍꯣꯔꯦꯟ ꯅꯣꯏ ꯆꯦ ꯌꯧꯔꯒ ꯀꯃꯥꯏ ꯈꯨꯔꯝꯗꯣꯏꯅꯣ ꯏꯁ ꯂꯣꯏꯔꯦꯗꯅ ꯅꯈꯣꯡ ꯅꯈꯨꯠꯇꯣ ꯁꯥꯡꯅ ꯇꯤꯡꯊꯣꯛꯑꯦꯗꯅ ꯏꯆꯦ ꯉꯟꯇꯥꯅ ꯂꯥꯛꯄꯤꯌꯨꯅ ꯈꯣꯏꯔꯝꯗꯣꯏꯕ ꯏꯁ ꯑꯗꯨ ꯂꯥꯏꯕꯗꯨꯕꯨ ꯈꯨꯔꯝ ꯊꯣꯛꯄꯤꯒꯤꯅꯦ ꯃꯁꯤꯗꯤꯕ ꯅꯨꯡꯁꯤ ꯀꯩꯗꯧꯔꯒꯦ ꯁꯥꯏꯀꯜꯁꯦ ꯈꯔ ꯌꯥꯡꯅ ꯊꯧꯅꯕ ꯁꯦꯕ ꯑꯝꯇ ꯈꯣꯠꯂꯛꯑꯣꯕ ꯇꯥꯇꯣꯝꯕ ꯇꯨꯃꯤꯟꯅ ꯊꯧꯀꯣ ꯃꯇꯥꯡꯁꯤꯗ ꯔꯣꯃꯥꯟꯁꯀ ꯇꯧꯔꯗꯅ ꯑꯣ ꯌꯥꯗ꯭ꯔꯦ ꯀꯨꯝꯊꯣꯔꯛꯁꯦ ꯀꯨꯝꯊꯣꯔꯛꯑꯣ ꯇꯥꯇꯣꯝꯕ ꯅꯪ ꯁꯤꯗꯤꯕ ꯑꯩꯗꯤ ꯀꯃꯥꯏ ꯉꯥꯡꯅꯅꯤ ꯑꯁꯤꯕꯨ ꯑꯣꯏꯅꯔꯣ ꯃꯤ ꯃꯊꯟꯇ ꯊꯃꯣꯏꯅꯨꯡꯗꯤ ꯊꯣꯛꯆꯔꯛꯄꯁꯤꯕꯣ ꯐꯔꯦꯁꯦ ꯊꯧꯔꯣꯕ ꯅꯨꯡꯁꯤ ꯅꯪꯁꯦ ꯐꯗꯤ ꯐꯕꯖꯥꯠꯅꯤ ꯏꯆꯦ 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 ꯀꯩꯅꯣ ꯅꯪ ꯇꯧꯏꯗꯨꯕꯣ ꯅꯨꯡꯁꯤ ꯇꯣꯝꯕ ꯂꯥꯛꯑꯣ ꯀꯥꯈꯠꯂꯛꯑꯣ ꯍꯣꯏ ꯏꯆꯦ ꯐꯝꯃꯨ ꯁꯤꯗ ꯏꯆꯦ ꯑꯩ ꯀꯨꯏꯅ ꯂꯩꯔꯔꯣꯏꯒꯦ ꯏꯆꯦ ꯀꯧꯕꯂꯩꯁꯨ ꯃꯇꯣꯝꯗ ꯂꯩꯍꯧꯋꯦ ꯏꯆꯦꯒꯤ ꯆꯥꯛꯀꯧꯕ ꯍꯥꯏꯕ ꯂꯥꯛꯏꯅꯦ ꯏꯆꯦ ꯀꯨꯝꯁꯤ ꯆꯍꯤꯒꯤꯁꯨ ꯃꯍꯧꯁꯥꯒꯨꯝ ꯇꯥꯇꯣꯝꯕꯒ ꯏꯆꯦ ꯆꯥꯛꯀꯧꯕ ꯍꯥꯏꯕ ꯂꯥꯛꯏꯅꯦ ꯏꯆꯦ ꯑꯁꯣꯏ ꯑꯉꯥꯝ ꯌꯥꯎꯗꯅ ꯉꯟꯇꯥ ꯂꯥꯛꯄꯤꯌꯨꯀꯣ ꯅꯅꯥꯎ ꯈꯨꯔꯨꯝꯖꯔꯤ ꯏꯆꯦ ꯌꯥꯔꯦ ꯍꯧꯒꯠꯂꯣ ꯅꯨꯡꯁꯤ ꯇꯣꯝꯕ ꯂꯩꯈꯤꯗ꯭ꯔꯕ ꯏꯃꯥ ꯕꯕꯥꯒꯤ ꯃꯍꯨꯠ ꯁꯤꯟꯗꯨꯅ ꯅꯈꯣꯏ ꯑꯅꯤꯅ ꯉꯁꯤ ꯏꯆꯦꯕꯨ ꯆꯥꯛꯀꯧꯕ ꯍꯥꯏꯕ ꯂꯥꯛꯄꯁꯦ ꯎꯕꯗ ꯏꯆꯦ ꯍꯥꯏꯅꯤꯡꯉꯥꯏ ꯂꯩꯇꯅ ꯄꯦꯜꯂꯦ ꯅꯤꯡꯉꯣꯜ ꯑꯣꯏꯕꯤꯁꯤꯡꯅ ꯋꯥꯅ ꯉꯥꯏꯔꯛꯄ ꯅꯤꯡꯉꯣꯜ ꯆꯥꯛꯀꯧꯕ ꯀꯨꯝꯁꯤ ꯆꯍꯤꯒꯤꯁꯨ ꯌꯧꯔꯛꯑꯦ ꯅꯨꯡꯁꯤ ꯇꯣꯝꯕ ꯅꯈꯣꯏ ꯑꯅꯤꯅ ꯉꯁꯤ ꯏꯆꯦꯕꯨ ꯆꯥꯛꯀꯧꯒꯅꯤ ꯍꯥꯏꯅ ꯂꯥꯛꯄꯁꯦ ꯎꯕꯗ ꯏꯆꯦꯒꯤ ꯃꯤꯠꯀꯤ ꯄꯤꯁꯦ ꯀꯔꯥꯏꯗꯒꯤꯅꯣ ꯈꯪꯗꯅ ꯆꯦꯟꯊꯔꯦ ꯂꯥꯛꯀꯅꯤ ꯏꯆꯦ ꯁꯣꯏꯗꯅ ꯂꯥꯛꯀꯅꯤꯌꯦ ꯏꯆꯦꯅ ꯄꯥꯝꯖꯕ ꯔꯧ ꯑꯇꯥꯎꯕ ꯊꯣꯡꯕꯗꯣ ꯑꯗꯨꯒ ꯁꯂꯥꯠꯇꯨꯒ ꯅꯅꯥꯎ ꯐꯖꯅ ꯁꯦꯝꯃꯝꯃꯒꯦ ꯑꯩꯅ ꯁꯤꯡꯖꯨꯗ ꯁꯨꯔꯝꯃꯒꯦ ꯏꯆꯦꯒꯤ ꯈꯨꯕꯤꯗ ꯆꯤꯛꯊꯠꯍꯟꯗꯣꯏꯅꯦ ꯆꯤꯛꯂꯅꯤꯕ ꯏꯆꯦꯒꯤ ꯈꯨꯕꯤꯗꯣ ꯆꯤꯛꯂꯅꯤꯕ ꯉꯥꯅꯝ ꯊꯨꯝꯅꯝꯗꯕꯤ ꯅꯪꯅꯁꯨ ꯏꯆꯦꯒꯤ ꯈꯨꯕꯤ ꯆꯤꯛꯍꯟꯗꯣꯏꯕ ꯏꯁ ꯏꯕꯨꯡꯉꯣ ꯅꯕꯦꯝꯃꯅꯦ ꯅꯕꯦꯝꯃ ꯌꯥꯔꯦ ꯅꯈꯣꯏꯅꯤ ꯃꯔꯩ ꯌꯦꯠꯅꯔꯤꯀꯥꯟꯗ ꯑꯃꯨꯛ ꯊꯦꯡꯈꯤꯅꯤ ꯀꯕꯨꯂꯩꯗꯣ ꯃꯇꯣꯟꯗ ꯂꯩꯍꯧꯋꯦ ꯍꯥꯏꯗꯥꯏ ꯆꯠꯂꯣ ꯊꯦꯡꯈ꯭ꯔꯅꯤ ꯍꯣꯏ ꯏꯆꯦ ꯆꯠꯂꯒꯦ ꯑꯗꯣ ꯏꯆꯦ ꯉꯟꯇꯥꯅ ꯂꯥꯛꯎꯀꯣ ꯍꯣꯏ ꯏꯆꯦ ꯉꯟꯇꯥ ꯂꯥꯛꯀꯅꯤꯌꯦ ꯏꯆꯦ ꯑꯩꯈꯣꯏ ꯑꯃꯨꯛ ꯆꯠꯂꯨꯈꯤ ꯐꯖꯅ ꯆꯠꯂꯨꯀꯣ ꯍꯣꯏ ꯏꯆꯦ ꯅꯨꯡꯁꯤ ꯑꯥꯏ ꯇꯧꯔꯤꯁꯦ ꯗꯤꯋꯥꯂꯤ ꯅꯨꯃꯤꯠꯁꯤꯗ ꯀꯦꯟꯗꯜ ꯑꯃꯅꯤ ꯈꯤꯇꯪ ꯊꯥꯜꯂꯤꯕꯅꯦꯕꯁꯦ ꯅꯨꯡꯁꯤ ꯇꯥꯇꯣꯝꯕ ꯅꯪ ꯂꯥꯛꯑꯕꯣ ꯂꯥꯛꯑꯦ ꯉꯥꯏꯈꯣꯅꯦ ꯅꯪꯕꯣ ꯗꯤꯋꯥꯂꯤ ꯅꯨꯃꯤꯠꯁꯤꯗ ꯀꯦꯟꯗꯜ ꯑꯃꯅꯤ ꯈꯤꯇꯪ ꯃꯨꯁꯤ ꯊꯥꯜꯂꯤꯁꯤꯕꯨ ꯀꯩꯒꯤꯅꯣꯕ ꯍꯣꯏ ꯏꯕꯨꯡꯉꯣ ꯂꯥꯏꯔꯕ ꯑꯩꯈꯣꯏꯒꯤꯗꯤꯅꯦ ꯁꯤ ꯉꯥꯛꯇꯅꯤ ꯏꯁꯣꯔꯅꯁꯨ ꯀꯦꯟꯗꯜ ꯃꯌꯥꯝ ꯊꯥꯟꯕꯗꯣ ꯄꯥꯝꯗꯦ ꯍꯥꯏꯕꯅꯤ ꯃꯃꯤꯠ ꯊꯛꯑꯦꯅ ꯁꯨꯃꯥꯏꯅ ꯊꯥꯟꯕꯅꯅꯦ ꯍꯦꯟꯅ ꯄꯥꯝꯃꯦ ꯍꯥꯏꯕꯅꯤ ꯈꯪꯖꯔꯤ ꯏꯕꯦꯝꯃ ꯑꯣꯖꯥ ꯁꯥꯕꯤꯔꯅꯨ ꯁꯨꯃꯥꯏꯅ ꯂꯩꯔꯝꯅꯤ ꯍꯥꯏꯕꯁꯦ ꯅꯅꯥꯏ ꯈꯪꯖꯔꯗꯨꯅꯅꯦ ꯁꯤ ꯄꯨꯖꯔꯕꯅꯤ ꯂꯥꯛꯑꯣ ꯃꯩ ꯊꯥꯟꯁꯤꯜꯂꯣ ꯑꯩꯁꯨ ꯈꯪꯉꯦꯕ ꯅꯪꯅ ꯁꯣꯏꯗꯅ ꯄꯨꯔꯛꯀꯅꯤ ꯍꯥꯏꯕꯁꯦ ꯉꯁꯤꯗꯤ ꯁꯦ ꯅꯪꯅ ꯁꯤ ꯊꯥꯜꯂꯛꯑꯣ ꯑꯩꯅ ꯁꯨꯝ ꯊꯥꯜꯂꯛꯑꯒꯦꯀꯣ ꯍꯣꯏ
ꯅꯨꯡꯁꯤ ꯁꯤꯗ ꯑꯝꯇ ꯂꯥꯛꯑꯣ ꯀꯩꯗꯧꯔꯒꯦ ꯑꯝꯇ ꯂꯥꯛꯑꯣꯕ ꯃꯅꯤꯡꯇꯝꯅ ꯆꯥꯛꯂꯤꯕ ꯃꯩꯔꯤꯁꯤꯕꯨ ꯎꯔꯒ ꯅꯪꯒꯤ ꯊꯃꯣꯏꯗ ꯀꯔꯤ ꯐꯥꯎꯒꯦ ꯅꯨꯡꯁꯤ ꯂꯧꯊꯣꯛꯂꯛꯀꯣ ꯌꯥꯎꯗ꯭ꯔꯕ ꯅꯪ ꯑꯩꯒꯤ ꯅꯨꯡꯁꯤꯕꯕꯨ ꯄꯨꯟꯁꯤ ꯆꯨꯞꯄ ꯅꯨꯡꯁꯤꯅꯧ ꯍꯥꯏꯅ ꯇꯥꯛꯄꯒꯨꯝ ꯇꯧꯋꯦ ꯑꯗꯨꯗꯤ ꯍꯥꯏꯌꯣ ꯅꯪ ꯑꯩꯕꯨ ꯀꯌꯥꯝ ꯅꯨꯡꯁꯤꯌꯦ ꯋꯥꯍꯪ ꯑꯗꯨꯒꯤ ꯄꯥꯎꯈꯨꯝꯗꯤ ꯑꯩꯅ ꯄꯤꯗ꯭ꯔꯕꯁꯨ ꯅꯪꯒꯤ ꯊꯃꯣꯏꯗ ꯐꯥꯎꯔꯤꯕꯗꯣ ꯑꯗꯨꯒ ꯆꯞ ꯃꯥꯟꯅꯩ ꯅꯨꯡꯁꯤꯌꯦ ꯇꯥꯇꯣꯝꯕ ꯅꯨꯡꯁꯤ ꯅꯪ ꯀꯗꯥꯏ ꯆꯠꯇꯣꯏꯅꯣ ꯏꯆꯦ ꯉꯁꯤꯗꯤ ꯅꯤꯉꯣꯜ ꯆꯥꯛꯀꯧꯕꯅꯦ ꯑꯩ ꯕꯖꯥꯔꯗ ꯉꯥꯁꯤꯡꯗꯣ ꯑꯝꯇ ꯌꯣꯟꯊꯣꯛꯎꯒꯦ ꯑꯗꯨꯒ ꯏꯆꯦ ꯊꯥꯖꯒꯤ ꯗꯈꯤꯅꯥꯗꯣ ꯑꯗꯨꯁꯨ ꯂꯩꯔꯛꯇꯣꯏꯅꯦ ꯏꯆꯦ ꯌꯨꯝꯗꯒꯤ ꯆꯠꯊꯣꯡꯕ ꯌꯥꯗꯦꯀꯣ ꯍꯣꯏ ꯅꯨꯡꯁꯤ ꯑꯗꯨ ꯅꯨꯡꯁꯤ ꯑꯩ ꯁꯥꯟꯅꯄꯣꯠ ꯇꯦꯛꯈ꯭ꯔꯦ ꯑꯝꯇꯒ ꯂꯩꯔꯛꯑꯣ ꯀꯩ ꯂꯩꯔꯛꯑꯣ ꯍꯥꯏꯅꯣ ꯏꯆꯦꯕꯣ ꯑꯗꯨꯕꯨꯔꯣ ꯂꯥꯏꯐꯗꯕꯤ ꯑꯃ ꯂꯩꯔꯛꯑꯣ ꯏꯇꯥ ꯀꯧꯕꯤ ꯁꯥꯟꯅꯒꯦꯕ ꯍꯣꯏ ꯏꯆꯦ ꯏꯆꯦ ꯆꯠꯊꯣꯡꯕ ꯌꯥꯗꯦꯀꯣ ꯑꯩ ꯆꯠꯂꯨꯈꯤꯒꯦ ꯏꯆꯦꯅ ꯄꯥꯝꯕ ꯂꯥꯏꯐꯗꯕꯤꯗꯣ ꯑꯩ ꯁꯣꯏꯗꯅ ꯂꯩꯔꯛꯇꯣꯏꯅꯦ ꯑꯩ ꯆꯠꯂꯦꯀꯣ ꯏꯆꯦ ꯍꯣꯏ ꯅꯨꯡꯁꯤ ꯑꯁ ꯀꯅꯥꯝ ꯂꯩꯔꯝꯗ꯭ꯔꯗꯤ ꯐꯅꯤꯗ ꯂꯩꯇ ꯃꯥꯜꯂꯦ ꯑꯦ ꯏꯆꯦ ꯀꯄꯣꯜꯂꯦ ꯅꯨꯡꯁꯤ ꯂꯩꯇꯕ꯭ꯔꯣ ꯂꯩꯇꯦ ꯌꯨꯝꯁꯤꯗ ꯑꯃꯨꯛꯇ ꯂꯥꯛꯇꯕ ꯅꯣꯏꯅ ꯉꯁꯤ ꯂꯥꯛꯏꯗꯤ ꯀꯩ ꯂꯩꯔꯦ ꯕꯥꯇꯣꯟ ꯑꯝꯇ ꯄꯤꯔꯝꯒꯦ ꯇꯧꯕꯅꯦ ꯅꯨꯡꯁꯤꯒꯤ ꯀꯅꯥꯒꯤ ꯕꯥꯇꯣꯟꯅꯣ ꯀꯗꯥꯏ ꯌꯦꯡꯒꯤ ꯄꯤꯔꯛꯑꯣ ꯚꯥꯏ ꯅꯨꯡꯁꯤꯗ ꯂꯃꯟ ꯈꯨꯝꯕ ꯉꯝꯗ꯭ꯔꯁꯨ ꯃꯆꯦ ꯑꯁꯤꯗ ꯑꯣꯏꯅ ꯈꯨꯝꯃꯝꯕꯁꯦ ꯃꯥꯅꯤ ꯚꯥꯏ ꯇꯟꯖꯥꯁꯦ ꯃꯥꯡꯍꯟꯕ ꯌꯥꯗꯦ ꯏꯆꯦ ꯀꯄꯣꯜꯂꯦ ꯏꯁꯤꯡ ꯈꯤꯇ ꯊꯛꯆꯒꯦ ꯂꯩꯔꯝꯃꯣ ꯚꯥꯏ ꯆꯪꯉꯣ ꯃꯤ ꯆꯪꯉꯣ ꯚꯥꯏ ꯆꯪꯉꯣ ꯃꯤ ꯅꯪ ꯅꯪ ꯈꯪꯕ꯭ꯔꯥ ꯚꯥꯏ ꯑꯩ ꯂꯥꯛꯇꯣꯏ ꯂꯥꯛꯑꯣ ꯚꯥꯏ ꯀꯃꯥꯏꯅ ꯇꯧꯗꯣꯏꯅꯣ ꯁꯤꯕꯣ ꯁꯤꯗ ꯑꯗꯨꯝ ꯊꯝꯃꯝꯃꯁꯤ ꯂꯥꯛꯑꯣꯁꯦ ꯊꯝꯃꯝꯁꯤ ꯑꯗꯨꯗꯤ ꯊꯝꯃꯣ ꯌꯥꯔꯦ 짜증 없는데 너무 이제 따tomba kayam kuirage sakhiba kadai laikre sile 이제 yengune phajadri ngotu 이제 tu phajadri ngose 이제 kaino dai suba 이제 hogolo 이제 hogolo 이제
ꯏꯆꯦ ꯍꯧꯒꯠꯂꯣ ꯃꯤꯠ ꯄꯥꯡꯉꯣꯁꯤ ꯏꯆꯦ ꯏꯆꯦ ꯍꯧꯒꯠꯂꯣ ꯅꯨꯡꯁꯤ 이제 그대로게 다tomba 아이기 이제지 나한테 친애라면 하죠 하요 아이기 이제 나한테 친애라면 하죠 아이기 이제지 맨빵고 야기드래 이제 또 이제 길라 파디 빌라이래 이하고 또 베르 사나를 하고 이제 이제 ꯅꯨꯡꯁꯤ ꯇꯣꯝꯕ ꯀꯔꯤꯅꯣ ꯉꯁꯤ ꯅꯈꯣꯏꯅꯤꯅ ꯏꯆꯦꯗ ꯎꯍꯜꯂꯤꯕ ꯁꯛꯇꯝ ꯑꯁꯤꯕꯣ ꯍꯥꯏꯌꯣ ꯅꯨꯡꯁꯤ ꯀꯔꯤꯅꯣ ꯏꯆꯦꯗ ꯎꯍꯜꯂꯤꯕ ꯁꯛꯇꯝ ꯑꯁꯤꯕꯣ 이제 가보 이제 암다 호도빼요 마 아이나 호도버세 타좀 안해 이제 가볼래 세 이제 라에 난 이제 하려고 그린게 하나도 저거 사보다 나시리 사드리바 그리노 세 호걸로 세 이제 가볼래 호걸로 ngasi ningo punamaki khwaidigi nungarba mikopsida ichil naugi marakta senau khainau haina tamnabro isegi kabokle ogolo se ogolo ngasi isi kabolege bisise aina soidana puthokane